ꯍꯦꯂꯣ ꯕ꯭ꯔꯣ ꯃꯌꯥꯝ, ꯉꯁꯤꯒꯤ ꯄꯥꯎ ꯈꯔ ꯄꯨꯔꯒ ꯂꯥꯛꯆꯔꯤ꯫ ꯌꯥꯝꯅ ꯏꯝꯄꯣꯔꯇꯦꯟ ꯑꯣꯏꯕ ꯑꯞꯗꯦꯠꯅꯤ꯫ ꯁꯤꯁꯐꯥꯌꯔꯁꯤꯗꯤ ꯑꯣꯏꯈ꯭ꯔꯦ, ꯂꯥꯟꯁꯨ ꯂꯦꯞꯈ꯭ꯔꯦ ꯒꯥꯖꯥ ꯃꯅꯨꯡꯗ꯫ ꯑꯗꯨꯃꯛꯄꯨ ꯍꯧꯖꯤꯛ ꯍꯧꯖꯤꯛꯇ ꯄꯥꯎ ꯈꯔ ꯂꯥꯛꯏ꯫ ꯑꯜ ꯀꯨꯗꯁ ꯅꯦꯠꯋꯔꯛ, ꯃꯗꯩꯗꯤ ꯑꯜ ꯖꯖꯤꯔꯥ, ꯃꯗꯩ ꯃꯈꯣꯏꯒꯤ ꯇꯥꯏꯝꯁ ꯑꯣꯐ ꯏꯖꯔꯥꯌꯦꯜ, ꯃꯗꯩ ꯑꯜ ꯃꯌꯥꯗꯤꯟ ꯑꯁꯤꯗꯒꯤ ꯄꯥꯎ ꯈꯔ ꯏꯝꯄꯣꯔꯇꯦꯟ ꯑꯣꯏꯕ ꯑꯞꯗꯦꯠ ꯈꯔ ꯍꯧꯖꯤꯛꯀꯤ ꯍꯧꯖꯤꯛꯇ ꯃꯈꯣꯏꯒꯤ ꯁꯤꯁꯐꯥꯌꯔ ꯑꯣꯏꯔꯤꯁꯦ ꯒꯥꯖꯥꯗ ꯑꯁꯤ ꯑꯃꯦꯔꯤꯀꯥꯅ ꯂꯥꯡꯂꯒ ꯀꯇꯔ, ꯏꯖꯤꯞ, ꯇꯨꯔꯀꯤ, ꯀꯇꯔꯅꯦ, ꯏꯖꯤꯞꯅꯦ, ꯇꯨꯔꯀꯤꯅꯦ ꯌꯥꯎꯈ꯭ꯔꯤꯁꯤ ꯉꯔꯥꯡꯗꯒꯤꯅꯤ꯫ ꯅꯨꯃꯤꯠ ꯅꯤꯅꯤ ꯋꯥꯔꯤ ꯁꯥꯟꯅꯕꯒꯤ ꯃꯇꯨꯡꯗ ꯅꯨꯃꯤꯠ ꯍꯨꯝꯅꯤ ꯁꯨꯔꯛꯄꯒꯤꯁꯤꯗ ꯀꯇꯔ ꯌꯥꯎꯔꯛꯏꯕꯅꯤ, ꯏꯖꯤꯞ ꯌꯥꯎꯔꯛꯏꯕꯅꯤ, ꯃꯗꯩꯗꯤ ꯇꯨꯔꯀꯤ ꯌꯥꯎꯔꯛꯏꯕꯅꯤ꯫ ꯍꯧꯖꯤꯛ ꯃꯈꯣꯏꯒꯤ ꯑꯍꯨꯝꯁꯤ ꯌꯥꯎꯔꯒ, ꯀꯇꯔꯅꯦ, ꯇꯨꯔꯀꯤꯅꯦ, ꯏꯖꯤꯞꯅꯦ, ꯑꯍꯨꯝꯁꯤ ꯌꯥꯎꯔꯒ ꯍꯧꯖꯤꯛ ꯁꯤꯁꯐꯥꯌꯔꯁꯤ ꯗꯤꯜꯁꯤ ꯑꯣꯏꯅꯔꯦ꯫ ꯗꯤꯜꯁꯤ ꯑꯣꯏꯕꯁꯤꯗ ꯑꯍꯥꯟꯕꯒꯤ ꯐꯦꯁꯇ ꯐꯥꯗꯅ ꯂꯩꯈꯤꯕ ꯃꯤꯑꯣꯏ, ꯍꯃꯥꯁꯀꯤ ꯇꯔꯞꯇꯒꯤ ꯐꯥꯗꯅ ꯊꯝꯈꯤꯕ ꯃꯤꯑꯣꯏ ꯏꯖꯔꯥꯌꯦꯜꯒꯤ ꯑꯁꯤ ꯃꯈꯩꯁꯤ ꯊꯥꯗꯣꯛꯄ, ꯑꯗꯨꯒ ꯏꯖꯔꯥꯌꯦꯜꯒꯤ ꯖꯦꯜꯗ ꯂꯩꯔꯤꯕ ꯐꯤꯂꯤꯁꯇꯤꯅꯤ ꯃꯈꯩꯁꯨ ꯎꯃꯔ ꯀꯦꯠ ꯁꯖꯥ ꯀꯥꯇꯤꯔꯤꯕ, ꯑꯗꯨꯗꯩꯗꯤ ꯂꯥꯟꯒꯤ ꯃꯔꯛꯁꯤꯗ ꯐꯥꯈꯤꯕ ꯁꯤꯒꯨꯝꯕ ꯃꯤꯑꯣꯏ ꯃꯈꯩꯁꯤꯁꯨ ꯂꯣꯏꯅ ꯊꯥꯗꯣꯛ ꯊꯥꯖꯤꯟ, ꯁꯣꯝꯗꯒꯤꯁꯨ ꯒꯥꯖꯥꯒꯤ ꯇꯔꯞꯇꯒꯤꯁꯨ ꯍꯣꯁꯇꯦꯖꯦꯁ ꯃꯈꯩ ꯔꯤꯂꯤꯁ ꯇꯧꯕ, ꯏꯖꯔꯥꯌꯦꯜꯒꯤ ꯇꯔꯞꯇꯒꯤꯁꯨ ꯍꯣꯁꯇꯦꯖꯦꯁ ꯃꯈꯩ ꯔꯤꯂꯤꯁ ꯇꯧꯕ, ꯑꯁꯤ ꯄꯨꯝꯅꯃꯛꯁꯤꯅꯤ ꯍꯥꯏꯅꯔꯤꯁꯦ ꯑꯍꯥꯟꯕꯗ꯫ ꯑꯗꯨꯒꯤ ꯃꯇꯨꯡꯗ ꯒꯥꯖꯥꯒꯤ ꯃꯇꯦꯡ ꯕꯤꯅꯥ ꯔꯣꯛ ꯇꯣꯛ ꯒꯥꯖꯥꯒꯤ ꯃꯇꯦꯡ ꯌꯥꯝꯅ ꯄꯨꯗꯨꯅ ꯆꯪꯁꯤꯜꯂꯛꯄ, ꯆꯥꯅꯤꯡꯉꯥꯏ ꯊꯛꯅꯤꯡꯉꯥꯏ ꯍꯤꯗꯥꯛ ꯂꯥꯡꯊꯛ ꯑꯃ ꯑꯃ ꯂꯣꯏꯅꯁꯦ ꯑꯃꯐꯥꯎ ꯂꯦꯞꯇꯕꯤ꯫ ꯑꯗꯨꯒ ꯂꯣꯏꯅꯅ ꯒꯥꯖꯥꯗꯒꯤ IDF withdraw ꯑꯣꯏꯕ, ꯒꯥꯖꯥꯗꯒꯤ ꯍꯧꯖꯤꯛ ꯒꯥꯖꯥꯁꯦ ꯄꯨꯔꯥ ꯀꯕꯖꯥ ꯇꯧꯗꯨꯅ ꯊꯝꯃꯤꯅꯤ꯫ ꯑꯁꯤꯗ ꯍꯧꯖꯤꯛ ꯄꯥꯎ ꯈꯔ ꯊꯣꯛꯂꯛꯏ, ꯑꯜ ꯃꯌꯥꯗꯤꯟꯗ, ꯃꯗꯩꯗꯤ ꯇꯥꯏꯝꯁ ꯑꯣꯐ ꯏꯖꯔꯥꯌꯦꯜ, ꯃꯗꯩꯗꯤ ꯑꯜ ꯖꯖꯤꯔꯥꯗ꯫ ꯄꯥꯎꯁꯤꯅ ꯀꯔꯤꯅꯣ ꯍꯥꯏꯕꯗ, ꯁꯥꯎꯠꯇꯅꯤ ꯍꯧꯖꯤꯛ, ꯁꯥꯎꯠꯇ ꯀꯝꯁꯦ ꯀꯝ ꯐꯤꯂꯤꯁꯇꯤꯅꯤ ꯃꯤꯑꯣꯏ 9,000,000 ꯂꯩ ꯍꯧꯖꯤꯛ꯫ ꯅꯣꯔꯠ ꯂꯣꯝꯗꯒꯤ ꯏꯟꯁꯤꯜꯂꯛꯇꯅ, ꯁꯦꯟꯇ꯭ꯔꯦꯜꯗꯒꯤ ꯏꯟꯁꯤꯜꯂꯛꯇꯅ ꯁꯥꯎꯠꯁꯤꯗ ꯀꯔꯤꯅꯣ ꯍꯥꯏꯕꯗ ꯔꯥꯐꯥꯅꯤ꯫ ꯔꯥꯐꯥ ꯕꯣꯔꯗꯔ, ꯃꯁꯔꯒꯤ ꯃꯈꯣꯏꯒꯤ ꯕꯣꯔꯗꯔ, ꯃꯁꯔꯒ ꯊꯪꯅꯕ꯫ ꯑꯁꯣꯝꯗ ꯍꯧꯖꯤꯛ ꯏꯟꯁꯤꯜꯂꯛꯏ꯫ ꯃꯁꯤ ꯏꯖꯔꯥꯌꯦꯜꯒꯤ IDFꯀꯤ ꯇꯔꯞꯇꯒꯤ ꯍꯧꯖꯤꯛ ꯂꯥꯎꯊꯣꯔꯛꯏꯁꯤꯅ, ꯁꯥꯎꯠꯇ ꯂꯩꯔꯤꯗꯨ ꯂꯩꯌꯨ, ꯅꯣꯔꯠꯇ ꯆꯪꯂꯛꯈꯤꯅꯨ ꯁꯤꯅꯤ꯫ ꯅꯣꯔꯠ ꯂꯣꯝꯗꯒꯤ ꯂꯣꯏ ꯆꯪꯁꯤꯟꯈ꯭ꯔꯕꯅꯤ ꯁꯥꯎꯠꯁꯤꯗꯅꯦ꯫ ꯑꯗꯣ ꯍꯧꯖꯤꯛ ꯁꯤꯁꯐꯥꯌꯔ ꯑꯣꯏꯕꯒꯤ ꯃꯇꯨꯡꯗ ꯐꯥꯎꯕ ꯁꯤꯒꯤ ꯄꯥꯎꯁꯤ ꯑꯃ ꯊꯣꯛꯂꯛꯏ꯫ ꯂꯩꯔꯤꯗꯨ ꯂꯩꯌꯨ, ꯑꯩꯈꯣꯏꯒꯤ ꯖꯕ ꯇꯛ ꯑꯩꯈꯣꯏꯅ ꯆꯪꯂꯛꯂꯣ, ꯁꯣꯝꯗ ꯂꯥꯛꯂꯣ ꯍꯥꯏꯗ꯭ꯔꯤ ꯐꯥꯎꯕ꯫ ꯑꯗꯨꯗꯩꯗꯤ ꯍꯧꯖꯤꯛ ꯁꯃꯨꯟꯗꯔ ꯃꯌꯥꯁꯤꯗ ꯂꯝꯕꯤ ꯑꯃ ꯂꯩ ꯒꯥꯖꯥ ꯃꯅꯨꯡꯗ, ꯑꯗꯨꯁꯨ IDFꯀꯤ ꯇꯔꯞꯇ ꯑꯗꯨꯒꯤ ꯂꯝꯕꯤꯗꯨꯁꯨ ꯄꯨꯔꯥ ꯕ꯭ꯂꯣꯛ ꯇꯧꯈ꯭ꯔꯦ꯫ ꯁꯤ ꯉꯔꯥꯡꯅ ꯕ꯭ꯂꯣꯛ ꯇꯧꯈ꯭ꯔꯕꯅꯤ, ꯑꯜ ꯔꯁꯤꯗ ꯂꯝꯕꯤ ꯍꯥꯏ ꯃꯃꯤꯡꯗꯣ꯫ ꯑꯗꯨꯒꯨꯝꯕ ꯂꯝꯕꯤꯗꯨꯁꯨ ꯃꯈꯣꯏꯅ ꯕ꯭ꯂꯣꯛ ꯇꯧꯈ꯭ꯔꯦ꯫ ꯑꯗꯨꯒ ꯍꯧꯖꯤꯛ ꯁꯥꯎꯠꯇ ꯂꯩꯔꯤꯕ ꯐꯤꯂꯤꯁꯇꯤꯅꯤ ꯃꯤꯑꯣꯏ ꯂꯥꯈ 9ꯁꯤ ꯁꯥꯎꯠꯇ ꯂꯩꯌꯨ, ꯅꯣꯔꯠ ꯂꯣꯝꯗ ꯂꯥꯛꯀꯅꯨ ꯍꯥꯏꯅ ꯂꯥꯎꯊꯣꯛꯄ ꯑꯃ ꯂꯥꯛꯑꯦ꯫ ꯃꯗꯨꯃꯛꯄꯨ ꯍꯟꯗꯛꯀꯤ ꯁꯤꯁꯐꯥꯌꯔꯁꯤꯗ ꯍꯃꯥꯁꯀꯤ ꯇꯔꯞꯇꯒꯤ ꯑꯃꯦꯔꯤꯀꯥꯒꯤ ꯗꯣꯅꯥꯜꯗ ꯇ꯭ꯔꯝꯞꯄꯨꯁꯨ thanks, ꯑꯗꯨꯒꯤ ꯃꯊꯪꯗ ꯇꯨꯔꯀꯤ, ꯏꯖꯤꯞ, ꯀꯇꯔ ꯑꯁꯤ ꯄꯨꯝꯅꯃꯛꯄꯨ ꯍꯃꯥꯁꯀꯤ ꯇꯔꯞꯇꯒꯤ ꯁꯂꯥꯝ ꯇꯧꯔꯝꯃꯤ꯫ ꯃꯈꯣꯏꯅ ꯂꯥꯡꯗꯅ ꯍꯧꯖꯤꯛ ꯇꯧꯔꯤꯁꯦ꯫ ꯑꯗꯨꯃꯛꯄꯨ ꯁꯤꯒꯤ ꯍꯧꯖꯤꯛꯀꯤ ꯁꯤꯁꯐꯥꯌꯔꯁꯤꯒꯤ ꯐꯨꯜ ꯗꯤꯇꯦꯜꯁꯁꯦ ꯊꯣꯛꯂꯛꯇ꯭ꯔꯤ꯫ ꯐꯨꯜ ꯗꯤꯇꯦꯜꯁꯁꯤ ꯊꯣꯛꯂꯛꯄ ꯀꯥꯟꯗ ꯁꯣꯏꯗꯃꯛꯀꯤ ꯏꯖꯔꯥꯌꯦꯜꯅꯗꯤ ꯈꯔ ꯂꯥꯛꯆꯔꯝꯒꯅꯤꯀꯣ꯫ ꯑꯗꯨꯅꯕꯨ ꯁꯤꯁꯐꯥꯌꯔꯁꯤ ꯌꯥꯔꯤꯕꯅꯤ, ꯅꯠꯇ꯭ꯔꯗꯤ ꯌꯥꯕꯒꯤ ꯋꯥ ꯂꯩꯇꯕ꯫ ꯏꯖꯔꯥꯌꯦꯜꯅ ꯁꯣꯏꯗꯃꯛꯀꯤ ꯃꯐꯝ ꯈꯔꯗ ꯃꯈꯣꯏꯅ ꯁꯣꯏꯗꯃꯛꯀꯤ ꯋꯥꯁꯦ ꯃꯊꯛ ꯊꯪꯂꯝꯒꯅꯤ ꯍꯥꯏꯅ ꯈꯜꯂꯤ꯫ ꯑꯗꯨꯃꯛꯄꯨ ꯍꯧꯖꯤꯛ ꯌꯥꯝ ꯁꯥꯊꯤꯅ ꯍꯔꯥꯎꯔꯤ꯫ ꯒꯥꯖꯥ ꯃꯅꯨꯡꯗ ꯃꯤꯑꯣꯏ ꯄꯨꯝꯅꯃꯛ, ꯃꯃꯥ ꯈꯔꯅꯁꯨ ꯍꯥꯏꯔꯤ, "ꯏꯆꯥ ꯃꯈꯩ ꯁ꯭ꯀꯨꯜ ꯆꯠꯄ ꯐꯪꯒꯅꯤ ꯍꯧꯖꯤꯛ, ꯑꯗꯨꯒ ꯕꯣꯝꯒꯤ ꯃꯈꯣꯜꯁꯨ ꯇꯥꯔꯔꯣꯏ"ꯅ꯫ ꯀꯔꯤ ꯄꯨꯔꯥ 2 ꯕꯣꯠꯁꯣꯔ, ꯆꯍꯤ 2ꯅꯤ ꯒꯥꯖꯥꯗ ꯂꯥꯟ ꯇꯧꯅꯈ꯭ꯔꯤꯁꯦ꯫ ꯁꯤꯗ ꯁꯍꯤꯗ ꯑꯣꯏꯈ꯭ꯔꯤꯁꯦ 70,000, ꯃꯗꯨꯗꯩꯗꯤ ꯑꯁꯣꯛꯄꯅꯕꯨ ꯃꯤ ꯂꯥꯈ 2ꯒꯤ ꯅꯛꯌꯥꯗꯅꯤ ꯒꯥꯖꯥ ꯃꯅꯨꯡꯗ ꯆꯍꯤ 2ꯒꯤ ꯂꯥꯟꯁꯤꯗ꯫ ꯀꯅꯥꯝꯇꯅ ꯃꯇꯦꯡ ꯇꯧꯈꯤꯗ꯭ꯔꯕꯅꯤ꯫ ꯅꯣꯡꯃ ꯅꯤꯅꯤꯒꯤ ꯁꯤꯁꯐꯥꯌꯔ, ꯅꯣꯡꯃ ꯅꯤꯅꯤꯒꯤ ꯁꯤꯁꯐꯥꯌꯔ ꯑꯗꯨꯝ ꯇꯧꯔꯝ ꯇꯧꯔꯝꯃꯒ ꯑꯗꯨꯝ ꯇꯠꯂꯤꯕꯅꯦꯕ ꯁꯤꯁꯐꯥꯌꯔꯁꯦ꯫ ꯑꯗꯨꯃꯛꯄꯨ ꯍꯟꯗꯛꯀꯤ ꯁꯤꯁꯐꯥꯌꯔꯁꯤꯗꯤ, ꯍꯟꯗꯛꯀꯤ ꯂꯥꯟ ꯂꯦꯞꯄꯁꯤꯗꯤ ꯏꯀꯣꯝ ꯀꯣꯝꯅ ꯅꯥꯟꯊꯣꯛꯀꯦ ꯍꯥꯏꯕ ꯉꯝꯒꯅꯤ ꯍꯥꯏꯕ ꯊꯥꯖꯗ꯭ꯔꯦ ꯏꯖꯔꯥꯌꯦꯜꯁꯨ꯫ ꯀꯔꯤꯒꯤ ꯍꯥꯏꯕꯗꯤ ꯑꯁꯤꯗ ꯀꯇꯔ ꯌꯥꯎꯔꯤꯕꯅꯤ, ꯃꯈꯣꯏꯒꯤ ꯍꯧꯖꯤꯛꯀꯤ ꯀꯔꯥꯔ ꯇꯧꯅꯕꯁꯤꯗ ꯏꯖꯤꯞ ꯌꯥꯎꯔꯤꯕꯅꯤ, ꯇꯨꯔꯀꯤ ꯌꯥꯎꯔꯤꯕꯅꯤ꯫ ꯑꯁꯤꯅ ꯃꯔꯝ ꯑꯣꯏꯔꯒ ꯏꯀꯣꯝ ꯀꯣꯝꯅ ꯅꯥꯟꯊꯣꯛꯇꯨꯅ ꯆꯠꯀꯦ ꯍꯥꯏꯕꯁꯤ ꯏꯖꯔꯥꯌꯦꯜ ꯉꯝꯒꯅꯤ ꯍꯥꯏꯕ ꯊꯥꯖꯗ꯭ꯔꯦ꯫ ꯖꯣ ꯚꯤ ꯍꯣ, ꯌꯥꯝ ꯁꯥꯊꯤꯅ ꯍꯔꯥꯎꯅꯔꯤ ꯒꯥꯖꯥꯗ꯫ ꯌꯥꯝ ꯁꯥꯊꯤꯅ ꯑꯩꯈꯣꯏꯒꯤ ꯑꯜ ꯖꯖꯤꯔꯥꯒꯤ ꯔꯤꯄꯣꯔꯇꯔ ꯑꯣꯏꯒꯦꯔꯥ, ꯑꯜ ꯃꯌꯥꯗꯤꯟꯒꯤ ꯑꯣꯏꯒꯦꯔꯥ, ꯖꯣ ꯂꯩꯔꯤꯕ ꯃꯤꯑꯣꯏ ꯃꯈꯩꯗꯣ ꯂꯣꯏꯅ ꯌꯥꯝ ꯁꯥꯊꯤꯅ ꯍꯔꯥꯎꯏ꯫ ꯍꯧꯖꯤꯛ ꯁꯦꯂꯦꯕ꯭ꯔꯦꯠꯅꯤ ꯃꯈꯣꯏ ꯂꯥꯟꯁꯦ ꯂꯦꯞꯄꯁꯦ꯫ ꯀꯔꯤꯒꯤ ꯍꯥꯏꯕꯗꯤ ꯁꯤꯔꯤꯕ ꯃꯤꯑꯣꯏ ꯃꯈꯩꯁꯦ ꯁꯍꯤꯗ ꯑꯣꯏꯔꯤꯁꯤ ꯃꯤꯆꯝ ꯉꯥꯛꯇꯅꯦꯕ꯫ ꯍꯃꯥꯁꯀꯤ ꯃꯤ ꯑꯃꯐꯥꯎ ꯁꯤꯗ꯭ꯔꯦꯕ ꯍꯧꯖꯤꯛ ꯐꯥꯎꯕ꯫ ꯍꯃꯥꯁꯀꯤ ꯃꯤ ꯂꯣꯏꯅ ꯇꯔꯅꯦꯜ ꯃꯅꯨꯡꯗ, ꯂꯩꯕꯥꯛ ꯃꯅꯨꯡꯗꯅꯦꯕ꯫ ꯃꯈꯣꯏꯅ ꯀꯩꯅꯣꯝ ꯇꯧꯔꯒ ꯁꯨꯔꯨꯡ ꯍꯜꯂꯦꯒ ꯑꯩꯈꯣꯏꯒꯤ ꯂꯩꯔꯤꯁꯦ ꯇꯔꯅꯦꯜꯗ꯫ ꯑꯗꯨꯅ ꯂꯥꯟꯁꯤ ꯂꯦꯞꯄꯤ ꯃꯈꯩ ꯂꯦꯞꯍꯧꯔꯤ ꯃꯈꯩ ꯑꯐꯕꯅꯤ ꯑꯩꯒꯤ ꯋꯥꯈꯜꯗ ꯍꯧꯖꯤꯛ ꯍꯧꯖꯤꯛꯇ꯫ ꯑꯗꯨ ꯌꯥꯝ ꯁꯥꯊꯤꯅ ꯁꯦꯂꯦꯕ꯭ꯔꯦꯠ ꯇꯧꯔꯤ ꯃꯥꯗꯨ꯫ ꯁꯣꯏꯗꯅꯃꯛꯀꯤ ꯁꯤꯒꯤ ꯗꯤꯇꯦꯜꯁꯤ ꯆꯥꯎꯅ ꯑꯄꯨꯜꯕ ꯊꯣꯛꯂꯛꯄꯗ ꯑꯍꯥꯟꯕꯗ ꯑꯣꯏꯅꯔꯤꯁꯤꯅꯕꯨ ꯃꯤ ꯊꯥꯗꯣꯛ ꯊꯥꯖꯤꯟ, ꯐꯥꯗꯅ ꯂꯩꯈꯤꯕ ꯃꯤ, ꯑꯗꯨꯒ ꯐꯥꯗꯅ ꯂꯩꯕꯗ ꯁꯤꯈꯤꯕ ꯍꯛꯆꯥꯡ ꯃꯈꯩꯁꯨ ꯁꯤ ꯁꯤꯟꯗꯣꯛ ꯁꯤꯟꯖꯤꯟ, ꯑꯗꯨꯒꯤ ꯃꯇꯨꯡꯗ ꯆꯥꯅꯤꯡꯉꯥꯏ ꯊꯛꯅꯤꯡꯉꯥꯏ ꯂꯣꯏꯅ ꯄꯨꯁꯤꯜꯂꯛꯄ, ꯃꯗꯨꯒꯤ ꯃꯇꯨꯡꯗ ꯀꯩꯅꯣꯝ ꯑꯣꯏꯅ ꯑꯩꯈꯣꯏꯒꯤ IDFꯀꯤ ꯂꯥꯟꯃꯤ ꯃꯈꯩꯁꯦ ꯂꯣꯏꯅ ꯃꯇꯨꯡ ꯍꯟꯕ, ꯒꯖꯥ ꯊꯥꯗꯣꯛꯑꯒ ꯊꯣꯛꯄ, ꯑꯁꯤ ꯃꯈꯩꯁꯦ ꯂꯣꯏꯅ ꯌꯥꯎꯔꯤꯕꯅꯤ ꯍꯧꯖꯤꯛꯀꯤ ꯁꯤꯁꯐꯥꯌꯔꯁꯦ꯫ ꯑꯗꯨꯃꯛꯄꯨ ꯑꯄꯨꯜꯕ ꯑꯗꯨꯒꯤ ꯃꯇꯨꯡꯗ ꯀꯔꯤ ꯀꯔꯤ ꯆꯠꯊꯔꯛꯀꯗꯧꯔꯤ ꯍꯥꯏꯕ ꯄꯥꯎꯗꯣ, ꯑꯗꯨ ꯄꯨꯟꯅ ꯗꯤꯇꯦꯜꯁꯇꯨ ꯊꯣꯛꯂꯛꯄꯒꯤ ꯃꯇꯨꯡꯗ ꯁꯣꯏꯗꯅꯃꯛꯀꯤ ꯑꯃꯨꯛꯀ ꯑꯞꯗꯦꯠ ꯄꯤꯖꯔꯛꯀꯅꯤ꯫ ꯍꯧꯖꯤꯛ ꯐꯥꯎꯒꯤꯗꯤ ꯁꯤ ꯌꯧ ꯈꯛꯇꯅꯤ꯫ ꯑꯜꯍꯝꯗꯨꯂꯤꯜꯂꯥ, ꯑꯜꯂꯥꯒꯤ ꯂꯥꯛ ꯂꯥꯛ ꯁꯨꯀꯔꯅꯤ ꯁꯤꯁꯐꯥꯌꯔ ꯑꯣꯏꯈ꯭ꯔꯤꯁꯦ꯫ ꯁꯤ ꯍꯥꯏꯔꯒ ꯉꯁꯤꯒꯤ ꯄꯥꯎꯁꯤ ꯂꯣꯏꯔꯦ꯫